ꯕꯨꯡꯖꯥꯒꯤꯜ ꯕꯥꯜꯇꯦ ꯍꯥꯠꯄꯗ ꯆꯦꯟꯅꯕꯁꯤꯡ ꯐꯥꯎ꯫ ꯗꯤꯁꯇ꯭ꯔꯤꯛ ꯕꯥꯎꯟꯗꯔꯤ ꯁꯦꯝꯃꯨ, ꯃꯣꯛꯇ ꯂꯩꯔꯤꯕ ꯕꯥꯜꯇꯦꯒꯤ ꯍꯛꯆꯥꯡ BJPꯒꯤ ꯍꯦꯗ ꯑꯣꯐꯤꯁ ꯃꯃꯥꯡꯗ ꯊꯝꯂꯒ ꯄ꯭ꯔꯣꯇꯦꯁ ꯇꯧꯒꯅꯤ꯫ ꯖꯣꯃꯤ ꯀꯣꯑꯣꯔꯗꯤꯅꯦꯁꯟ ꯀꯃꯤꯇꯤ, ZCCꯅ ꯂꯩꯈꯤꯗ꯭ꯔꯕ BJPꯒꯤ MLA ꯕꯨꯡꯖꯥꯒꯤꯜ ꯕꯥꯜꯇꯦꯒꯤ ꯊꯋꯥꯏ ꯌꯥꯎꯗ꯭ꯔꯕ ꯍꯛꯆꯥꯡ ꯗꯦꯜꯂꯤꯗ ꯄꯨꯔꯒ BJPꯒꯤ ꯍꯦꯗꯀ꯭ꯋꯥꯔꯇꯔ ꯃꯅꯥꯛꯇ ꯄ꯭ꯔꯣꯇꯦꯁ ꯇꯧꯅꯕ ꯊꯧꯔꯥꯡ ꯂꯧꯈꯠꯈ꯭ꯔꯦ꯫ ZCCꯒꯤ ꯁ꯭ꯄꯣꯛꯁꯄꯥꯔꯁꯟ ꯃꯣꯑꯥꯟ ꯖꯧꯃꯤꯅ ꯐꯣꯡꯗꯣꯛꯈꯤꯕꯒꯤ ꯃꯇꯨꯡ ꯏꯟꯅ, ꯆꯌꯣꯜ ꯑꯃꯒꯤ ꯃꯅꯨꯡꯗ ꯖꯧꯃꯤ ꯐꯨꯔꯨꯞꯀꯤ ꯂꯨꯆꯤꯡꯕꯁꯤꯡꯅ ꯂꯩꯈꯤꯗ꯭ꯔꯕ MLAꯒꯤ ꯊꯋꯥꯏ ꯌꯥꯎꯗ꯭ꯔꯕ ꯍꯛꯆꯥꯡ ꯄꯨꯔꯒ ꯑꯥꯏꯖꯣꯜ ꯐꯥꯎꯕ ꯆꯠꯀꯅꯤ꯫ ꯃꯐꯝ ꯑꯗꯨꯒꯤ ꯗꯦꯜꯂꯤ ꯐꯥꯎꯕ ꯐ꯭ꯂꯥꯏꯠꯇ ꯆꯠꯂꯒ BJPꯒꯤ ꯍꯦꯗꯀ꯭ꯋꯥꯔꯇꯔꯁ ꯃꯅꯥꯛꯇ ꯈꯣꯡꯖꯪ ꯆꯪꯁꯤꯟꯗꯨꯅ ꯑꯆꯨꯝꯕ ꯋꯥꯌꯦꯜ ꯐꯪꯍꯟꯅꯕ ꯊꯧꯔꯥꯡ ꯂꯧꯈꯠꯀꯗꯕꯅꯤ ꯍꯥꯏꯔꯤ꯫ ꯀꯨꯝꯖꯥ 2023ꯒꯤ ꯃꯦ 3ꯗꯒꯤ ꯊꯣꯛꯂꯛꯈꯤꯕ ꯀꯥꯡꯂꯨꯞꯀꯤ ꯏꯔꯥꯡ ꯃꯅꯨꯡꯗ ꯃꯤꯑꯣꯏ ꯈꯔꯅ ꯐꯨꯕꯗꯒꯤ ꯐꯤꯕꯝ ꯊꯤꯅ ꯁꯣꯛꯇꯨꯅ ꯂꯥꯏꯀꯠꯅꯔꯛꯈꯤꯕ BJPꯒꯤ MLA ꯑꯗꯨ ꯍꯧꯈꯤꯕ ꯐꯦꯕ꯭ꯔꯨꯋꯥꯔꯤ 21ꯗ ꯍꯔꯤꯌꯥꯅꯥꯒꯤ ꯒꯨꯔꯨꯒ꯭ꯔꯥꯝꯗ ꯂꯩꯕ ꯄ꯭ꯔꯥꯏꯚꯦꯠ ꯍꯣꯁꯄꯤꯇꯥꯜ ꯑꯃꯗ ꯂꯥꯏꯀꯠꯅꯕ ꯉꯝꯗꯅ ꯂꯩꯈꯤꯗꯕꯅꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯆꯨꯔꯥꯆꯥꯟꯄꯨꯔ ꯗꯤꯁꯇ꯭ꯔꯤꯛ ꯍꯣꯁꯄꯤꯇꯥꯜꯒꯤ ꯃꯣꯔꯒꯇ ꯐꯤꯕꯝ ꯀꯥꯏꯍꯟꯗꯅ ꯊꯝꯂꯤ꯫ ꯂꯩꯈꯤꯗ꯭ꯔꯕ MLA ꯑꯁꯤꯒꯤ ꯃꯊꯧ ꯃꯉꯝ ꯄꯥꯡꯊꯣꯛꯇ꯭ꯔꯤꯉꯩꯗ ꯏꯃꯨꯡ ꯃꯅꯨꯡꯒꯤ ꯃꯤꯑꯣꯏꯁꯤꯡ ꯑꯃꯁꯨꯡ ꯖꯧꯃꯤ ꯐꯨꯔꯨꯞꯀꯤ ꯂꯨꯆꯤꯡꯕꯁꯤꯡꯅ ꯃꯔꯨꯑꯣꯏꯕ ꯀꯟꯗꯤꯁꯟ ꯈꯔ ꯊꯝꯂꯛꯈꯤ꯫ ꯑꯦꯗꯃꯤꯅꯤꯁꯇ꯭ꯔꯦꯁꯟꯗ ꯈꯨꯗꯣꯡꯆꯥꯅꯕꯒꯤꯗꯃꯛꯇ ꯗꯤꯁꯇ꯭ꯔꯤꯛ ꯕꯥꯎꯟꯗꯔꯤ ꯅꯧꯅ ꯌꯥꯊꯣꯛꯅꯕꯒꯤ ꯒꯦꯖꯦꯠ ꯅꯣꯇꯤꯐꯤꯀꯦꯁꯟ ꯊꯣꯛꯇꯨꯅ ꯊꯕꯛꯇ ꯑꯣꯟꯊꯣꯛꯄꯒ ꯂꯣꯏꯅꯅ ꯀꯨꯝꯖꯥ 2017ꯇ ꯈꯨꯌꯦꯛ ꯄꯤꯅꯈꯤꯕ ꯃꯦꯃꯣꯔꯦꯟꯗꯝ ꯑꯣꯐ ꯑꯟꯗꯔꯁꯇꯦꯟꯗꯤꯡ ꯊꯕꯛꯇ ꯑꯣꯟꯊꯣꯛꯀꯗꯕꯅꯤ ꯍꯥꯏꯕ ꯗꯤꯃꯥꯟ ꯀꯌꯥ ꯇꯧꯔꯛꯈꯤ꯫ ꯊꯥꯟꯂꯣꯟ ꯑꯦꯁꯦꯝꯕ꯭ꯂꯤ ꯀꯣꯟꯁꯇꯤꯇ꯭ꯋꯦꯟꯁꯤꯗꯒꯤ ꯇꯥꯔꯝ ꯑꯍꯨꯝꯂꯛ ꯃꯤꯈꯜꯗ ꯃꯥꯏ ꯄꯥꯛꯂꯛꯈꯤꯕ ꯕꯨꯡꯖꯥꯒꯤꯜ ꯕꯥꯜꯇꯦꯕꯨ ꯏꯪ 2023ꯒꯤ ꯃꯦ 4ꯗ ꯃꯤꯑꯣꯏ ꯈꯔꯅ ꯏꯝꯐꯥꯜꯒꯤ ꯃꯐꯝ ꯑꯃꯗ ꯇꯝꯊꯤꯅ ꯐꯨꯈꯤꯕꯅꯤ꯫ ꯊꯣꯛꯂꯤꯕ ꯀꯥꯡꯂꯨꯞꯀꯤ ꯏꯔꯥꯡ ꯑꯗꯨꯒꯤ ꯃꯇꯥꯡꯗ ꯆꯤꯐ ꯃꯤꯅꯤꯁꯇꯔꯒꯤ ꯑꯣꯐꯤꯁꯇ ꯁꯦꯀ꯭ꯌꯨꯔꯤꯇꯤꯒꯤ ꯔꯤꯚ꯭ꯌꯨ ꯃꯤꯇꯤꯡ ꯑꯃ ꯌꯥꯎꯔꯨꯔꯒ ꯂꯝꯐꯦꯜꯗ ꯂꯩꯕ ꯃꯍꯥꯛꯀꯤ ꯀ꯭ꯋꯥꯔꯇꯔꯗ ꯍꯜꯂꯛꯄꯗ ꯃꯤꯑꯣꯏ ꯈꯔꯅ ꯑꯦꯇꯦꯛ ꯇꯧꯔꯛꯈꯤꯕꯅꯤ꯫ ꯊꯧꯗꯣꯛ ꯑꯗꯨꯗ ꯐꯤꯕꯝ ꯊꯤꯅ ꯁꯣꯛꯄꯗꯒꯤ ꯃꯍꯥꯛ ꯔꯤꯝꯁ ꯍꯣꯁꯄꯤꯇꯥꯜꯗ ꯄꯨꯈꯠꯈꯤ꯫ ꯃꯗꯨꯒꯤ ꯃꯇꯨꯡꯗ ꯃꯍꯥꯛ ꯑꯦꯌꯔ ꯑꯦꯝꯕꯨꯂꯦꯟꯁꯇ ꯂꯩꯉꯥꯛꯅ ꯁꯤꯟꯗꯨꯅ ꯗꯦꯜꯂꯤꯗ ꯄꯨꯔꯒ ꯂꯥꯌꯦꯡꯈꯤꯕꯅꯤ꯫ ꯃꯇꯝ ꯁꯥꯡꯅ ꯂꯦꯡꯕ ꯑꯣꯠꯄ ꯉꯝꯗꯅ ꯂꯩꯔꯛꯈꯤꯕꯗꯒꯤ ꯐꯤꯕꯝ ꯈꯔ ꯐꯔꯗꯨꯅ ꯍꯣꯁꯄꯤꯇꯥꯜꯗꯒꯤ ꯗꯤꯁꯆꯥꯔꯖ ꯇꯧꯔꯛꯈꯤ, ꯑꯗꯨꯒ ꯆꯨꯔꯥꯆꯥꯟꯄꯨꯔꯗ ꯂꯩꯕ ꯃꯌꯨꯝꯗ ꯂꯩꯔꯨꯔꯕꯅꯤ꯫ ꯊꯧꯗꯣꯛ ꯑꯗꯨꯒꯤ ꯃꯇꯥꯡꯗ ꯁꯦꯟꯇ꯭ꯔꯦꯜ ꯕ꯭ꯌꯨꯔꯣ ꯑꯣꯐ ꯏꯟꯚꯦꯁꯇꯤꯒꯦꯁꯟ ꯅꯠꯇ꯭ꯔꯒ ꯅꯦꯁꯅꯦꯜ ꯏꯟꯚꯦꯁꯇꯤꯒꯦꯁꯟ ꯑꯦꯖꯦꯟꯁꯤꯒꯤ ꯃꯄꯨꯡ ꯐꯥꯅ ꯊꯤꯒꯠꯄ ꯂꯩꯇ꯭ꯔꯤ ꯑꯃꯁꯨꯡ ꯆꯦꯟꯅꯕ ꯑꯃꯠꯇ ꯐꯥꯕꯁꯨ ꯂꯩꯇ꯭ꯔꯤ ꯍꯥꯏꯅ ꯃꯃꯥꯡ ꯆꯍꯤꯒꯤ ꯁꯦꯞꯇꯦꯝꯕꯔ 13ꯗ ꯕꯥꯜꯇꯦꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯑꯏꯕ ꯆꯦꯔꯣꯜ ꯊꯥꯗꯨꯅ ꯋꯥꯀꯠꯄ ꯂꯩꯈ꯭ꯔꯕꯅꯤ꯫ ꯔꯤꯝꯁꯇ ꯃꯍꯨꯠ ꯁꯤꯜꯂꯒ ꯊꯕꯛ ꯆꯪꯂꯝꯕ ꯑꯃ ꯄꯨꯂꯤꯁꯅ ꯐꯥꯔꯦ꯫ Regional Institute of Medical Sciences, ꯔꯤꯝꯁꯇ ꯃꯜꯇꯤꯇꯥꯁꯀꯤꯡ ꯁ꯭ꯇꯥꯐ, MTS ꯑꯣꯏꯅ ꯈꯜꯂꯕ ꯃꯤꯑꯣꯏ ꯑꯃꯒꯤ ꯃꯔꯝꯗ ꯋꯥꯀꯠꯂꯛꯄꯗꯒꯤ ꯄꯨꯂꯤꯁꯅ ꯊꯤꯖꯤꯟꯕꯗ ꯏꯟꯇꯔꯚ꯭ꯌꯨꯅ ꯃꯤ ꯑꯃꯅ ꯌꯥꯎꯔꯒ ꯈꯜꯂꯕ ꯇꯨꯡꯗ ꯑꯇꯣꯞꯄ ꯃꯤ ꯑꯃꯅ ꯊꯕꯛ ꯆꯪꯂꯝꯕ ꯃꯤꯑꯣꯏ ꯑꯃ ꯂꯝꯐꯦꯜ ꯄꯨꯂꯤꯁꯅ ꯐꯥꯔꯦ꯫ ꯐꯥꯔꯕ ꯃꯤꯑꯣꯏ ꯑꯗꯨꯒꯤ ꯃꯃꯤꯡ ꯖꯤꯇꯦꯟꯗ꯭ꯔ ꯃꯤꯅꯥ, ꯆꯍꯤ 30 ꯀꯧꯏ꯫ ꯔꯥꯖꯁꯊꯥꯟꯗꯒꯤ VP ꯖꯤꯔꯣꯇꯥ ꯋꯥꯔꯗ ꯅꯝꯕꯔ 2ꯗꯒꯤ ꯂꯩꯈꯤꯗ꯭ꯔꯕ ꯕ꯭ꯔꯖꯒꯥꯂꯥꯟ ꯃꯤꯅꯥꯒꯤ ꯃꯆꯥꯅꯨꯄꯥꯅꯤ꯫ ꯃꯍꯥꯛ ꯂꯝꯐꯦꯜ ꯄꯨꯂꯤꯁꯅ ꯅꯨꯃꯤꯠ 6ꯅꯤꯒꯤ ꯄꯨꯂꯤꯁ ꯀꯁꯇꯗꯤꯗ ꯔꯤꯃꯥꯟꯗ ꯂꯧꯈ꯭ꯔꯦ꯫ ꯍꯧꯈꯤꯕ ꯃꯥꯔꯆ 27ꯇ ꯔꯤꯝꯁꯀꯤ ꯗꯤꯄꯨꯇꯤ ꯗꯤꯔꯦꯛꯇꯔ ꯑꯦꯗꯃꯤꯅꯤꯁꯇ꯭ꯔꯦꯁꯟ ꯃꯦꯀꯣꯜ ꯔꯥꯖꯀꯨꯃꯥꯔ ꯁꯤꯡꯅ ꯀꯝꯄ꯭ꯂꯦꯟ ꯇꯧꯔꯛꯈꯤꯕꯒꯤ ꯃꯇꯨꯡ ꯏꯟꯅ ꯂꯝꯐꯦꯜ ꯄꯨꯂꯤꯁꯀꯤ ꯇꯤꯝ ꯑꯃꯅ ꯍꯤꯔꯝ ꯑꯁꯤꯒꯤ ꯃꯇꯥꯡꯗ ꯀꯦꯁ ꯑꯃ ꯂꯧꯈꯠꯇꯨꯅ ꯊꯤꯖꯤꯟꯗꯨꯅ ꯂꯥꯛꯈꯤ꯫ ꯀꯝꯄ꯭ꯂꯦꯟ ꯑꯗꯨꯗ All India Institute of Medical Sciences, new ꯗꯦꯜꯂꯤꯅ ꯑꯈꯟꯅꯕ ꯑꯦꯛꯖꯥꯃꯤꯅꯦꯁꯟ ꯁꯦꯟꯇꯔ ꯈꯔꯗ ꯄꯥꯡꯊꯣꯛꯄ ꯀꯃꯟ ꯔꯤꯀ꯭ꯔꯨꯠꯃꯦꯟꯠ ꯑꯦꯛꯖꯥꯃꯤꯅꯦꯁꯟ 2024ꯗ ꯃꯍꯨꯠ ꯁꯤꯜꯂꯒ ꯏꯟꯇꯔꯚ꯭ꯌꯨ ꯌꯥꯎꯕ ꯑꯃꯁꯨꯡ ꯑꯔꯥꯟꯕ ꯊꯧꯑꯣꯡ ꯆꯠꯊꯕ ꯌꯥꯎꯔꯦ ꯍꯥꯏꯕ ꯋꯥꯐꯝ ꯐꯣꯡꯗꯣꯔꯛꯈꯤ꯫ ꯖꯤꯇꯦꯟꯗ꯭ꯔ ꯃꯤꯅꯥꯁꯨ ꯃꯇꯧ ꯑꯁꯨꯝꯅ ꯑꯔꯥꯟꯕ ꯃꯑꯣꯡꯗ ꯔꯤꯝꯁꯀꯤ MTS ꯑꯣꯏꯅ ꯊꯕꯛ ꯆꯪꯂꯛꯈꯤꯕꯅꯤ꯫ ꯑꯣꯗꯤꯁꯥꯒꯤ ꯚꯨꯕꯅꯦꯁ꯭ꯋꯔꯗ ꯂꯩꯕ ꯆꯟꯗꯀꯥ ꯏꯟꯗꯁꯇ꯭ꯔꯤꯌꯦꯜ ꯏꯁꯇꯦꯠꯇ ꯊꯕꯛ ꯇꯧꯅꯕꯒꯤ ꯑꯦꯛꯖꯥꯝ ꯑꯁꯤ ꯃꯃꯥꯡ ꯆꯍꯤꯒꯤ ꯐꯦꯕ꯭ꯔꯨꯋꯥꯔꯤ 26ꯇ ꯄꯥꯡꯊꯣꯛꯈꯤ꯫ ꯊꯕꯛ ꯈꯜꯂꯕ ꯃꯇꯨꯡꯗ ꯍꯧꯅꯕꯤ ꯃꯇꯨꯡ ꯏꯟꯅ ꯆꯍꯤ ꯑꯁꯤꯒꯤ ꯃꯥꯔꯆ 16ꯇ ꯔꯤꯝꯁꯇ MS Tata consultancy services ꯑꯃꯗꯤ MS innovative ꯚ꯭ꯌꯨꯅ ꯀꯦꯟꯗꯤꯗꯦꯠꯁꯤꯡꯒꯤ ꯕꯥꯏꯑꯣꯃꯦꯇ꯭ꯔꯤꯛ ꯚꯦꯔꯤꯐꯤꯀꯦꯁꯟ ꯆꯠꯊꯈꯤ꯫ ꯃꯗꯨꯗ ꯖꯤꯇꯦꯟꯗ꯭ꯔ ꯃꯤꯅꯥꯅ ꯏꯟꯇꯔꯚ꯭ꯌꯨ ꯌꯥꯎꯕ ꯃꯇꯝꯗ ꯂꯧꯈꯤꯕ ꯕꯥꯏꯑꯣꯃꯦꯇ꯭ꯔꯤꯛ ꯗꯦꯇꯥꯒ ꯆꯥꯟꯅꯔꯝꯗꯕ ꯊꯦꯡꯅꯈꯤ꯫ ꯑꯇꯣꯞꯄ ꯃꯤꯑꯣꯏ ꯑꯃꯗ ꯃꯍꯨꯠ ꯁꯤꯟꯗꯨꯅ ꯏꯟꯇꯔꯚ꯭ꯌꯨ ꯌꯥꯎꯍꯜꯂꯒ ꯖꯤꯇꯦꯟꯗ꯭ꯔ ꯃꯤꯅꯥꯅ ꯊꯕꯛ ꯆꯪꯂꯛꯄꯅꯤ ꯍꯥꯏꯕ ꯃꯌꯦꯛ ꯁꯦꯡꯅ ꯈꯪꯕ ꯉꯝꯈꯤ꯫ ꯃꯇꯧ ꯑꯁꯨꯝꯅ ꯑꯔꯥꯟꯕ ꯊꯧꯑꯣꯡ ꯆꯠꯊꯕ ꯒꯦꯡ ꯈꯨꯠꯄꯨ ꯑꯃꯒꯤ ꯃꯔꯝꯗ ꯊꯤꯒꯠꯄ ꯃꯊꯧ ꯇꯥꯅ ꯅꯨꯃꯤꯠ 6ꯅꯤꯒꯤ ꯄꯨꯂꯤꯁ ꯀꯁꯇꯗꯤꯗ ꯔꯤꯃꯥꯟꯗ ꯂꯧꯈꯤꯕꯅꯤ ꯍꯥꯏꯔꯤ꯫ ꯏꯟꯖꯤꯅꯤꯌꯔꯗ ꯈꯨꯠ ꯊꯥꯈꯤꯗꯦ, S Rajen. Railway ꯄ꯭ꯔꯣꯖꯦꯛꯀ ꯃꯔꯤ ꯂꯩꯅꯅ ꯂꯝꯁꯥꯡ ACꯒꯤ ꯃꯅꯨꯡꯗ ꯁꯦꯝꯒꯠ ꯁꯥꯒꯠꯂꯤꯕꯁꯤꯡꯒꯤ ꯃꯇꯥꯡꯗ ꯅꯣꯔꯊ ꯏꯁ꯭ꯠ ꯐ꯭ꯔꯟꯇꯤꯌꯔ ꯔꯦꯜꯋꯦꯒꯤ ꯑꯦꯁꯤꯁꯇꯦꯟꯠ ꯑꯦꯛꯖꯤꯀ꯭ꯌꯨꯇꯤꯚ ꯏꯟꯖꯤꯅꯤꯌꯔ ꯕꯤꯀꯥꯁ ꯀꯨꯃꯥꯔ ꯃꯤꯅꯥꯗ ꯈꯨꯠ ꯊꯥꯈꯤꯕ ꯂꯩꯇꯦ ꯍꯥꯏꯅ ꯂꯝꯁꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Sorokhaibam ꯔꯥꯖꯦꯟꯅ ꯐꯣꯡꯗꯣꯔꯛꯂꯤ꯫ ꯄꯥꯎꯃꯤꯁꯤꯡꯒ ꯎꯅꯕ ꯑꯃꯗ MLAꯅ ꯃꯈꯥ ꯇꯥꯅ ꯍꯥꯏ, ꯃꯦ 4ꯒꯤ ꯅꯨꯡꯊꯤꯜ ꯄꯨꯡ 4ꯔꯣꯝ ꯇꯥꯕꯗ ꯂꯝꯁꯥꯡ ACꯒꯤ ꯃꯅꯨꯡ ꯆꯟꯕ ꯑꯋꯥꯡ ꯈꯨꯅꯧ, ꯁꯂꯥꯝ ꯑꯃꯗꯤ ꯀꯤꯌꯥꯝꯒꯤ ꯃꯐꯝꯁꯤꯡꯗ ꯔꯦꯜꯋꯦ ꯄ꯭ꯔꯣꯖꯦꯛꯀ ꯃꯔꯤ ꯂꯩꯅꯅ ꯄꯥꯏꯈꯠꯂꯤꯕ ꯊꯕꯛ ꯊꯧꯔꯝꯁꯤꯡ ꯍꯛꯊꯦꯡꯅꯅ ꯌꯦꯡꯁꯤꯟꯈꯤ꯫ ꯃꯗꯨꯗ ꯈꯨꯜ ꯑꯃꯒ ꯑꯇꯣꯞꯄ ꯈꯨꯜ ꯑꯃꯒ ꯐꯥꯎꯅꯔꯤꯕ ꯂꯝꯕꯤ ꯀꯌꯥ ꯐꯤꯕꯝ ꯆꯥꯗꯅ ꯂꯩꯔꯝꯕ ꯑꯃꯗꯤ ꯈꯨꯟꯖꯥꯁꯤꯡꯅ ꯁꯤꯖꯤꯟꯅꯔꯤꯕ ꯊꯛꯅꯕ ꯏꯁꯤꯡꯒꯤ ꯄꯥꯏꯞ ꯀꯌꯥ ꯀꯛꯊꯠꯇꯨꯅ ꯂꯩꯔꯝꯕ ꯊꯦꯡꯅꯔꯛꯈꯤ꯫ ꯑꯁꯤꯒꯨꯝꯕ ꯐꯤꯕꯝ ꯀꯌꯥ ꯑꯁꯤ ꯊꯦꯡꯅꯕꯗꯒꯤ ꯄ꯭ꯔꯣꯖꯦꯛ ꯑꯗꯨꯕꯨ ꯌꯦꯡꯁꯤꯜꯂꯤꯕ ꯑꯃꯗꯤ ꯄ꯭ꯔꯣꯖꯦꯛ ꯑꯗꯨꯒꯤ ꯀꯟꯇ꯭ꯔꯦꯛꯇꯔ ꯀꯅꯥꯅꯣ ꯍꯥꯏꯅ ꯍꯪꯕꯗ ꯅꯣꯔꯊ ꯏꯁ꯭ꯠ ꯐ꯭ꯔꯟꯇꯤꯌꯔꯁ ꯔꯦꯜꯋꯦꯒꯤ ꯑꯦꯁꯤꯁꯇꯦꯟꯠ ꯑꯦꯛꯖꯤꯀ꯭ꯌꯨꯇꯤꯚ ꯏꯟꯖꯤꯅꯤꯌꯔ ꯕꯤꯀꯥꯁ ꯀꯨꯃꯥꯔ ꯃꯤꯅꯥꯅ ꯄ꯭ꯔꯣꯖꯦꯛ ꯑꯁꯤ ꯃꯄꯥꯟꯒꯤ ꯀꯝꯄꯦꯅꯤ ꯑꯃꯅ ꯄꯥꯏꯕꯅꯤ ꯍꯥꯏꯕ ꯋꯥꯐꯝ ꯈꯛꯇꯃꯛ ꯐꯣꯡꯗꯣꯔꯛꯈꯤ꯫ ꯔꯦꯜꯋꯦꯒꯤ ꯄ꯭ꯔꯣꯖꯦꯛ ꯑꯁꯤꯅ ꯃꯔꯝ ꯑꯣꯏꯔꯒ ꯃꯤꯌꯥꯝꯒꯤ ꯆꯠꯊꯣꯛ ꯆꯠꯁꯤꯟ, ꯂꯧꯎ ꯁꯤꯡꯎꯕꯒꯤ ꯊꯕꯛꯇ ꯑꯀꯥꯏꯕ ꯄꯤꯕꯇ ꯅꯠꯇꯅ ꯑꯇꯩ ꯍꯤꯔꯝ ꯀꯌꯥꯗ ꯈꯨꯗꯣꯡ ꯆꯥꯍꯟꯗ꯭ꯔꯦ ꯍꯥꯏꯔꯤ꯫ ꯀꯥꯡꯂꯨꯞꯀꯤ ꯏꯔꯥꯡꯗ ꯁꯦꯀ꯭ꯌꯨꯔꯤꯇꯤ ꯐꯣꯔꯁꯁꯤꯡꯅ ꯂꯧꯈꯤꯕ ꯊꯧꯗꯥꯡ ꯆꯤꯐ ꯃꯤꯅꯤꯁꯇꯔꯅ ꯊꯥꯒꯠꯈ꯭ꯔꯦ꯫ ꯏꯝꯐꯥꯜꯒꯤ ꯄꯦꯂꯦꯁ ꯀꯝꯄꯥꯎꯟꯗ ꯂꯩꯕ ꯃꯅꯤꯄꯨꯔ ꯐꯤꯜꯝ ꯗꯤꯕꯦꯂꯞꯃꯦꯟꯠ ꯁꯣꯁꯥꯏꯇꯤꯒꯤ ꯑꯣꯗꯤꯇꯣꯔꯤꯌꯝꯗ ꯒꯚꯔꯅꯔ ꯑꯖꯌ ꯀꯨꯃꯥꯔ ꯚꯜꯂꯥꯅ ꯁꯦꯟꯇ꯭ꯔꯦꯜ ꯑꯥꯔꯝꯗ ꯐꯣꯔꯁ ꯑꯃꯁꯨꯡ ꯗꯤꯁꯇ꯭ꯔꯤꯛ ꯄꯨꯂꯤꯁꯀꯤ ꯌꯨꯅꯤꯠꯁꯤꯡ ꯒꯚꯔꯅꯔꯁ ꯌꯨꯅꯤꯠ ꯁꯥꯏꯇꯦꯁꯟ 2026 ꯈꯨꯠꯁꯤꯟꯅꯈ꯭ꯔꯦ꯫ ꯒꯚꯔꯅꯔ ꯑꯖꯌ ꯀꯨꯃꯥꯔ ꯚꯜꯂꯥꯅ ꯆꯤꯐ ꯒꯦꯁ꯭ꯠ ꯑꯣꯏꯗꯨꯅ ꯄꯥꯡꯊꯣꯛꯈꯤꯕ ꯊꯧꯔꯝ ꯑꯗꯨꯗ ꯆꯤꯐ ꯃꯤꯅꯤꯁꯇꯔ ꯌꯨꯝꯅꯥꯝ ꯈꯦꯝꯆꯥꯟꯅ ꯄ꯭ꯔꯁꯤꯗꯦꯟꯠ ꯑꯃꯁꯨꯡ ꯗꯤꯄꯨꯇꯤ ꯆꯤꯐ ꯃꯤꯅꯤꯁꯇꯔ ꯂꯣꯁꯤ ꯗꯤꯈꯣ, ꯍꯣꯝ ꯃꯤꯅꯤꯁꯇꯔ ꯒꯣꯕꯤꯟꯗꯥꯁ ꯀꯣꯟꯊꯧꯖꯝ ꯑꯃꯗꯤ ꯇꯨꯔꯤꯖꯝ ꯃꯤꯅꯤꯁꯇꯔ ꯈꯨꯔꯥꯏꯖꯝ ꯂꯣꯀꯦꯟꯅ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯊꯧꯔꯝ ꯑꯗꯨꯗ ꯒꯚꯔꯅꯔ 19 ꯒꯔꯋꯥꯜ ꯔꯥꯏꯐꯜꯁ, 17ꯁꯨꯕ AR rifles, 34ꯁꯨꯕ ꯑꯁꯥꯝ ꯔꯥꯏꯐꯜꯁ, 40ꯁꯨꯕ ꯔꯥꯏꯐꯜꯁ, 2nd ꯃꯍꯔ ꯔꯦꯖꯤꯃꯦꯟꯠ, 25ꯁꯨꯕ BRTF, ꯀꯛꯆꯤꯡ district police, Senapati district police, Churachandpur district police, 10ꯁꯨꯕ BSF ꯑꯃꯗꯤ 143ꯁꯨꯕ CRPFꯇ ꯁꯥꯏꯇꯦꯁꯟ ꯈꯨꯠꯁꯤꯟꯅꯈꯤ꯫ ꯊꯧꯔꯝ ꯑꯗꯨꯗ ꯋꯥ ꯉꯥꯡꯕꯗ ꯆꯤꯐ ꯃꯤꯅꯤꯁꯇꯔ ꯌꯨꯝꯅꯥꯝ ꯈꯦꯝꯆꯥꯟꯅ ꯍꯥꯏ, ꯁꯦꯟꯇ꯭ꯔꯦꯜ ꯑꯃꯁꯨꯡ ꯁ꯭ꯇꯦꯠ ꯁꯦꯀ꯭ꯌꯨꯔꯤꯇꯤ ꯐꯣꯔꯁꯅ ꯂꯩꯕꯥꯛꯀꯤꯗꯃꯛꯇ ꯆꯣꯛꯊꯕ ꯅꯥꯏꯗꯅ ꯃꯊꯧ ꯅꯤꯡꯊꯤꯅ ꯄꯥꯡꯊꯣꯛꯂꯒ ꯃꯤꯌꯥꯝꯒꯤ ꯄꯨꯟꯁꯤ ꯑꯃꯗꯤ ꯂꯟ ꯊꯨꯝ ꯉꯥꯛ ꯁꯦꯟꯅꯕꯒꯤ ꯊꯧꯑꯣꯡꯕꯨ ꯊꯥꯒꯠꯄ ꯐꯣꯡꯗꯣꯛꯈꯤ꯫ ꯀꯨꯝꯖꯥ 2023ꯒꯤ ꯃꯦ 3ꯗꯒꯤ ꯍꯧꯔꯛꯈꯤꯕ ꯀꯥꯡꯂꯨꯞꯀꯤ ꯏꯔꯥꯡ ꯃꯇꯨꯡ ꯇꯥꯔꯛꯄꯗ ꯁꯦꯟꯇ꯭ꯔꯦꯜ ꯑꯃꯁꯨꯡ ꯁꯦꯀ꯭ꯌꯨꯔꯤꯇꯤ ꯐꯣꯔꯁꯅ ꯃꯤꯌꯥꯝꯒꯤ ꯄꯨꯟꯁꯤ ꯉꯥꯛ ꯁꯦꯟꯗꯨꯅ ꯂꯥꯛꯈꯤꯕꯅꯤ ꯍꯥꯏꯅ ꯃꯍꯥꯛꯅ ꯐꯣꯡꯗꯣꯛꯈꯤ꯫ ꯂꯩꯕꯥꯛꯀꯤꯗꯃꯛꯇ ꯀꯠꯊꯣꯛꯄ ꯑꯃꯒ ꯂꯣꯏꯅꯅ ꯃꯊꯧ ꯇꯧꯔꯤꯕ ꯁꯦꯀ꯭ꯌꯨꯔꯤꯇꯤ ꯄꯔꯁꯅꯦꯜꯁꯤꯡꯕꯨ ꯊꯥꯒꯠꯄ ꯐꯣꯡꯗꯣꯛꯂꯗꯨꯅ ꯒꯚꯔꯅꯔ ꯑꯖꯌ ꯀꯨꯃꯥꯔ ꯚꯜꯂꯥꯅ ꯍꯥꯏ, ꯃꯇꯝ ꯂꯩꯕ ꯈꯤꯕꯤꯛꯇ ꯏꯪ ꯇꯞꯄ ꯐꯤꯚꯝ ꯂꯩꯍꯟꯕꯒ ꯆꯥꯎꯈꯠꯄ ꯊꯧꯔꯥꯡ ꯄꯥꯏꯈꯠꯄꯗ ꯄꯨꯟꯅ ꯆꯠꯃꯤꯟꯅꯒꯗꯕꯅꯤ꯫ ꯁꯦꯀ꯭ꯌꯨꯔꯤꯇꯤ ꯐꯣꯔꯁ ꯑꯃꯁꯨꯡ ꯁꯤꯚꯤꯜ ꯑꯦꯗꯃꯤꯅꯤꯁꯇ꯭ꯔꯦꯁꯟꯒꯤ ꯃꯔꯛꯇ ꯑꯃꯅ ꯑꯃꯒꯤ ꯃꯇꯦꯡ ꯄꯥꯡꯗꯨꯅ ꯁ꯭ꯇꯦꯠ ꯑꯁꯤꯗ ꯇꯪꯗꯨ ꯂꯩꯇꯥꯕ ꯂꯩꯍꯟꯅꯕ ꯍꯣꯠꯅꯕꯒꯤ ꯇꯉꯥꯏꯐꯗꯕ ꯂꯩ꯫ ꯃꯊꯧ ꯅꯤꯡꯊꯤꯅ ꯄꯥꯡꯊꯣꯛꯄ ꯁꯦꯟꯇ꯭ꯔꯦꯜ ꯁꯦꯀ꯭ꯌꯨꯔꯤꯇꯤ ꯐꯣꯔꯁ ꯑꯃꯗꯤ ꯁ꯭ꯇꯦꯠ ꯄꯨꯂꯤꯁ ꯌꯨꯅꯤꯠꯁꯤꯡꯗ ꯏꯀꯥꯏ ꯈꯨꯝꯅꯕ ꯎꯠꯄꯒꯤ ꯊꯧꯑꯣꯡ ꯑꯁꯤꯅ ꯇꯨꯡꯒꯤ ꯃꯤꯔꯣꯜꯗ ꯑꯆꯧꯕ ꯏꯊꯤꯜ ꯑꯃ ꯄꯤꯕꯒ ꯂꯣꯏꯅꯅ ꯑꯄꯨꯟꯕꯒꯤ ꯁꯛꯇꯝ ꯁꯥꯒꯠꯄꯗ ꯆꯥꯎꯅ ꯃꯇꯦꯡ ꯑꯣꯏꯅꯔꯒꯅꯤ ꯍꯥꯏꯅꯁꯨ ꯃꯍꯥꯛꯅ ꯐꯣꯡꯗꯣꯛꯈꯤ꯫ ꯑꯃꯔꯣꯝꯗ, ꯎꯈ꯭ꯔꯨꯜ ꯗꯤꯁꯇ꯭ꯔꯤꯛꯀꯤ ꯃꯐꯝ ꯈꯔꯗ ꯅꯣꯡꯃꯩ ꯀꯥꯞꯅꯕꯒꯤ ꯊꯧꯗꯣꯛ ꯊꯣꯛꯂꯤꯕꯁꯤꯒꯤ ꯃꯇꯥꯡꯗ ꯄꯥꯎꯃꯤꯁꯤꯡꯗ ꯍꯪꯕꯗ ꯗꯤꯄ꯭ꯌꯨꯇꯤ CM ꯂꯣꯁꯤ ꯗꯤꯈꯣꯅ ꯍꯥꯏ, ꯈꯨꯗꯣꯡꯊꯤꯅꯤꯡꯉꯥꯏ ꯑꯣꯏꯕ ꯃꯐꯝꯁꯤꯡꯗ ꯃꯇꯤꯛ ꯆꯥꯕ ꯁꯦꯀ꯭ꯌꯨꯔꯤꯇꯤ ꯊꯝꯗꯨꯅ ꯄꯥꯝꯗꯕ ꯊꯧꯗꯣꯛ ꯊꯣꯛꯍꯟꯗꯅꯕ ꯂꯩꯉꯥꯛꯅ ꯑꯈꯟꯅꯕ ꯊꯧꯔꯥꯡ ꯂꯧꯈꯠꯂꯦ ꯍꯥꯏꯈꯤ꯫ ꯗ꯭ꯌꯨꯇꯤ ꯃꯅꯨꯡꯗ ꯂꯩꯈꯤꯗ꯭ꯔꯕ ꯄꯨꯂꯤꯁ ꯄꯔꯁꯅꯦꯜ ꯑꯃꯒꯤ ꯐꯦꯃꯤꯂꯤꯗ ꯑꯍꯥꯟꯕ ꯑꯣꯏꯅ ꯂꯨꯄꯥ ꯀ꯭ꯔꯣꯔ 1ꯒꯤ ꯁꯦꯟꯐꯝꯒꯤ ꯇꯦꯟꯕꯥꯡ ꯄꯤꯈ꯭ꯔꯦ꯫ ꯃꯃꯥꯡ ꯆꯍꯤ 2025ꯒꯤ ꯖꯨꯂꯥꯏ ꯊꯥꯗ ꯏꯝꯐꯥꯜ ꯋꯦꯁ ꯗꯤꯁꯇ꯭ꯔꯤꯛꯀꯤ ꯁꯒꯣꯜꯇꯣꯡꯕꯗ ꯗ꯭ꯌꯨꯇꯤ ꯃꯅꯨꯡꯗ ꯂꯩꯈꯤꯗ꯭ꯔꯕ ꯃꯅꯤꯄꯨꯔ ꯄꯨꯂꯤꯁꯀꯤ ꯀꯣꯟꯁꯇꯦꯕꯜ ꯁꯣꯏꯕꯝ ꯁꯟꯖꯤꯠꯀꯤ ꯏꯃꯨꯡ ꯃꯅꯨꯡꯗ ꯑꯍꯥꯟꯕ ꯑꯣꯏꯅ ꯂꯨꯄꯥ ꯀ꯭ꯔꯣꯔ 1ꯒꯤ ꯁꯦꯟꯐꯝꯒꯤ ꯇꯦꯡꯕꯥꯡ SBIꯒꯤ ꯃꯥꯏꯀꯩꯗꯒꯤ ꯈꯨꯠꯁꯤꯟꯅꯈ꯭ꯔꯦ꯫ ꯍꯥꯏꯔꯤꯕ ꯀꯝꯄꯦꯟꯁꯦꯁꯟꯒꯤ ꯁꯦꯟꯐꯝ ꯑꯁꯤ ꯍꯧꯈꯤꯕ ꯆꯍꯤ 2024ꯒꯤ ꯑꯣꯛꯇꯣꯕꯔ ꯊꯥꯗ ꯃꯅꯤꯄꯨꯔ ꯄꯨꯂꯤꯁ ꯑꯃꯁꯨꯡ ꯁ꯭ꯇꯦꯠ ꯕꯦꯡꯛ ꯑꯣꯐ ꯏꯟꯗꯤꯌꯥ ꯑꯅꯤꯒꯤ ꯃꯔꯛꯇ MoU sign ꯇꯧꯅꯗꯨꯅ ꯍꯧꯗꯣꯛꯈꯤꯕ ꯄꯨꯂꯤꯁ ꯁꯦꯂꯔꯤ ꯄꯦꯀꯦꯖ ꯁ꯭ꯀꯤꯝꯒꯤ ꯃꯈꯥꯗ ꯈꯨꯠꯁꯤꯟꯅꯈꯤꯕꯅꯤ꯫ ꯂꯨꯄꯥ ꯀ꯭ꯔꯣꯔ 1ꯒꯤ ꯆꯦꯛ ꯑꯗꯨ ꯂꯩꯕꯥꯛꯄꯣꯛꯄ ꯅꯨꯃꯤꯠꯇ ꯏꯝꯐꯥꯜ ꯋꯦꯁꯀꯤ SPꯒꯤ ꯑꯣꯐꯤꯁꯇ ꯄꯥꯡꯊꯣꯛꯈꯤꯕ ꯊꯧꯔꯝ ꯑꯃꯗ SBI ꯏꯝꯐꯥꯜꯒꯤ ꯔꯤꯖꯅꯦꯜ ꯃꯦꯅꯦꯖꯔ Kh ꯑꯣꯀꯦꯟꯗ꯭ꯔꯅ ꯂꯩꯈꯤꯗ꯭ꯔꯕ ꯄꯨꯂꯤꯁ ꯀꯣꯟꯁꯇꯦꯕꯜ ꯑꯁꯤꯒꯤ ꯂꯣꯏꯅꯕꯤꯗ ꯁꯤꯟꯅꯈꯤꯕꯅꯤ꯫ ꯁꯦꯟ ꯈꯨꯠꯁꯤꯟꯅꯕꯒꯤ ꯊꯧꯔꯝ ꯑꯗꯨꯗ ꯂꯩꯈꯤꯗ꯭ꯔꯕꯒꯤ ꯃꯆꯥꯅꯨꯄꯥꯁꯨ ꯌꯥꯎꯈꯤ꯫ ꯊꯧꯔꯝ ꯑꯗꯨꯗ ꯃꯅꯤꯄꯨꯔ ꯄꯨꯂꯤꯁꯀꯤ ꯑꯦꯗꯤꯁꯅꯦꯜ DG LO L ꯀꯥꯏꯂꯨꯟ, SBI ꯏꯝꯐꯥꯜꯒꯤ ꯔꯤꯖꯅꯦꯜ ꯃꯦꯅꯦꯖꯔ Kh ꯑꯣꯀꯦꯟꯗ꯭ꯔ ꯑꯃꯗꯤ ꯁꯤꯅꯤꯌꯔ ꯑꯣꯐꯤꯁꯤꯌꯦꯜ ꯀꯌꯥꯁꯨ ꯁꯔꯨꯛ ꯌꯥꯈꯤ꯫ ꯄꯨꯂꯤꯁ ꯁꯦꯂꯔꯤ ꯄꯦꯀꯦꯖ ꯑꯁꯤ ꯄꯔꯁꯅꯦꯜ ꯑꯦꯛꯁꯤꯗꯦꯟꯠ ꯏꯟꯁꯨꯔꯦꯟꯁꯀꯤ ꯑꯣꯏꯅ ꯂꯨꯄꯥ ꯀ꯭ꯔꯣꯔ 1 ꯀꯚꯔꯦꯖ ꯄꯤꯕ ꯌꯥꯎꯅ ꯅꯟ ꯑꯦꯛꯁꯤꯗꯦꯟꯠ ꯗꯦꯊꯇꯅ ꯂꯨꯄꯥ ꯂꯥꯈ 10ꯒꯤ ꯂꯥꯏꯐ ꯏꯟꯁꯨꯔꯦꯟꯁꯀꯤ ꯁꯦꯟꯐꯝꯁꯤꯡ ꯄꯤꯕ ꯌꯥꯎꯔꯤ꯫ ꯃꯁꯤꯒ ꯂꯣꯏꯅꯅ ꯄꯨꯂꯤꯁ ꯄꯔꯁꯅꯦꯜꯁꯤꯡꯒꯤ ꯑꯣꯏꯕ ꯃꯄꯨꯡ ꯐꯥꯕ ꯕꯦꯡꯀꯤꯡ ꯁꯔꯚꯤꯁ ꯀꯌꯥꯁꯨ ꯌꯥꯎꯔꯤ ꯍꯥꯏꯔꯤ꯫ ꯊꯧꯔꯝ ꯑꯗꯨꯒ ꯃꯔꯤ ꯂꯩꯅꯅ ꯃꯅꯤꯄꯨꯔ ꯄꯨꯂꯤꯁꯀꯤ ꯃꯥꯏꯀꯩꯗꯒꯤ ꯂꯩꯈꯤꯗ꯭ꯔꯕꯒꯤ ꯏꯃꯨꯡ ꯃꯅꯨꯡꯗ SBIꯒꯤ ꯃꯥꯏꯀꯩꯗꯒꯤ ꯃꯄꯨꯡ ꯐꯥꯕ ꯁꯄꯣꯔꯠ ꯑꯃꯁꯨꯡ ꯁꯣꯂꯤꯗꯔꯤꯇꯤ ꯎꯠꯈꯤꯕ ꯑꯗꯨꯒꯤꯗꯃꯛꯇ ꯊꯥꯒꯠꯄ ꯐꯣꯡꯗꯣꯛꯈꯤ꯫ ꯗꯤꯄꯥꯔꯠꯃꯦꯟꯠꯀꯤ ꯃꯥꯏꯀꯩꯗꯒꯤꯁꯨ ꯗ꯭ꯌꯨꯇꯤ ꯃꯅꯨꯡꯗ ꯑꯣꯐꯤꯁꯥꯔꯁꯤꯡꯒꯤ ꯊꯋꯥꯏ ꯀꯠꯊꯣꯛꯈꯤꯕꯁꯤꯡ ꯑꯗꯨ ꯈꯪꯕꯒ ꯂꯣꯏꯅꯅ ꯄꯨꯂꯤꯁ ꯄꯔꯁꯅꯦꯜꯁꯤꯡ ꯑꯃꯁꯨꯡ ꯃꯈꯣꯏꯒꯤ ꯏꯃꯨꯡ ꯃꯅꯨꯡꯒꯤ ꯃꯤꯑꯣꯏꯁꯤꯡꯒꯤ ꯌꯥꯏꯐꯅꯕ ꯊꯕꯛ ꯇꯧꯒꯅꯤ ꯍꯥꯏꯕꯒꯤ ꯆꯞ ꯆꯥꯕ ꯑꯆꯦꯠꯄ ꯐꯤꯔꯦꯞ ꯑꯗꯨ ꯂꯩ ꯍꯥꯏꯔꯤ꯫ ꯃꯤꯍꯥꯠꯄꯁꯤꯡ ꯑꯊꯨꯕ ꯃꯇꯝꯗ ꯄꯨꯊꯣꯛꯇꯨꯅ ꯆꯩꯔꯥꯛ ꯄꯤꯌꯨ ꯍꯥꯏꯅ 4000ꯗ ꯃꯁꯤꯡ ꯌꯥꯝꯂꯕ ꯃꯤꯌꯥꯝꯅ ꯔꯦꯂꯤ ꯆꯠꯈ꯭ꯔꯦ꯫ ꯊꯥ ꯑꯁꯤꯒꯤ 3ꯒꯤ ꯅꯨꯃꯤꯗꯥꯡ ꯄꯨꯡ 10ꯔꯣꯝ ꯇꯥꯕ ꯃꯇꯝꯗ ꯀꯥꯡꯄꯣꯛꯄꯤ ꯗꯤꯁꯇ꯭ꯔꯤꯛꯀꯤ ꯁꯕꯔꯃꯩꯅꯥ ꯄꯨꯂꯤꯁ ꯁ꯭ꯇꯦꯁꯟꯅ ꯀꯣꯟꯕ ꯆꯥꯔꯍꯖꯥꯔꯗ ꯃꯁꯛ ꯈꯪꯗꯕꯁꯤꯡꯅ ꯆꯍꯤ 60ꯔꯣꯝ ꯁꯨꯔꯕꯤ ꯄꯨꯁꯄꯥ ꯗꯦꯕꯤ ꯃꯄꯨꯔꯣꯏꯕ ꯅꯥꯀꯨꯜ ꯄꯥꯎꯗꯦꯜ ꯀꯧꯕꯤ ꯅꯨꯄꯤ ꯑꯃ ꯃꯁꯥꯒꯤ ꯀꯥꯗ ꯁꯛꯈꯪꯗꯕꯁꯤꯡꯅ ꯍꯥꯠꯂꯕ ꯃꯇꯨꯡ ꯏꯃꯨꯡ ꯃꯅꯨꯡꯒꯤ ꯁꯦꯜ ꯑꯃꯗꯤ ꯁꯅꯥ ꯂꯨꯄꯥꯁꯤꯡ ꯂꯨꯠ ꯇꯧꯈꯤꯕꯒꯤ ꯊꯧꯑꯣꯡꯕꯨ ꯌꯥꯅꯤꯡꯗꯕ ꯐꯣꯡꯗꯣꯛꯄꯒ ꯂꯣꯏꯅꯅ ꯃꯔꯥꯜ ꯂꯩꯕꯁꯤꯡ ꯆꯩꯔꯥꯛ ꯄꯤꯌꯨ ꯍꯥꯏꯕꯒꯤ ꯗꯥꯕꯤ ꯇꯧꯗꯨꯅ ꯌꯥꯝꯂꯕ ꯃꯤꯌꯥꯝꯅ ꯔꯦꯂꯤ ꯆꯠꯈ꯭ꯔꯦ꯫ ꯅꯥꯚꯤꯟ ꯒꯨꯔꯈꯥ ꯌꯨꯊ ꯀ꯭ꯂꯕ ꯑꯃꯗꯤ ꯆꯥꯔꯍꯖꯥꯔ ꯋꯤꯃꯦꯟ ꯁꯣꯁꯥꯏꯇꯤꯅ ꯃꯄꯨꯡ ꯑꯣꯏꯕ ꯊꯧꯗꯥꯡ ꯂꯧꯗꯨꯅ ꯆꯠꯈꯤꯕ ꯔꯦꯂꯤ ꯑꯗꯨ ꯆꯥꯔꯍꯖꯥꯔꯗꯒꯤ ꯍꯧꯔꯒ ꯅꯦꯁꯅꯦꯜ ꯍꯥꯏꯋꯦ ꯂꯝꯕꯤ ꯄꯔꯤꯡ ꯌꯥꯎꯅ ꯑꯀꯣꯏꯕ ꯃꯐꯝꯁꯤꯡꯗ ꯄꯦꯟꯗꯕꯒꯤ ꯈꯣꯜꯂꯥꯎ ꯀꯌꯥ ꯂꯥꯎꯈꯤ꯫ ꯅꯤꯡꯁꯤꯡꯕ ꯌꯥꯕꯗꯤ, ꯄꯨꯁꯄꯥ ꯗꯦꯕꯤ ꯃꯁꯛ ꯈꯪꯗꯕꯁꯤꯡ ꯑꯗꯨꯅ ꯍꯥꯠꯇꯣꯛꯂꯕ ꯃꯇꯨꯡꯗ ꯀꯥ ꯑꯗꯨꯗ ꯊꯧꯔꯤ ꯌꯥꯟꯗꯨꯅ ꯊꯝꯂꯝꯈꯤꯕꯅꯤ꯫ ꯂꯩꯈꯤꯗ꯭ꯔꯕꯤ ꯅꯨꯄꯤ ꯑꯗꯨ ꯃꯤꯒ ꯃꯤꯃꯥꯟꯅꯗ꯭ꯔꯕ ꯃꯧꯄ꯭ꯋꯥ ꯑꯃꯒ ꯄꯨꯟꯅ ꯂꯩꯃꯤꯟꯅꯕꯅꯤ ꯍꯥꯏꯔꯤ꯫ ꯊꯧꯗꯣꯛ ꯊꯣꯛꯐꯝꯗ ꯁꯕꯔꯃꯩꯅꯥ ꯄꯨꯂꯤꯁ ꯁ꯭ꯇꯦꯁꯟꯒꯤ ꯇꯤꯝ ꯑꯃ ꯂꯥꯛꯂꯒ ꯌꯦꯡꯁꯤꯟꯈꯤꯕꯒ ꯂꯣꯏꯅꯅ ꯑꯀꯣꯏꯕꯗ ꯂꯩꯕ ꯃꯤꯑꯣꯏꯁꯤꯡ ꯋꯥꯍꯪ ꯄꯥꯎꯍꯪ ꯆꯠꯊꯈꯤꯕꯒ ꯂꯣꯏꯅꯅ ꯊꯤꯖꯤꯟꯕꯒꯤ ꯊꯕꯛ ꯆꯠꯊꯕ ꯍꯧꯈ꯭ꯔꯕꯅꯤ꯫ ꯊꯧꯗꯣꯛ ꯑꯗꯨꯕꯨ ꯗꯤ ꯃꯅꯤꯄꯨꯔ ꯒꯨꯔꯈꯥ ꯋꯦꯜꯐꯤꯌꯔ ꯌꯨꯅꯤꯌꯟ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯒ ꯂꯣꯏꯅꯅ ꯑꯊꯨꯕ ꯃꯇꯝꯗ ꯃꯔꯥꯜ ꯂꯩꯕꯁꯤꯡ ꯐꯥꯗꯨꯅ ꯑꯆꯨꯝꯕ ꯋꯥꯌꯦꯜ ꯄꯨꯊꯣꯛꯅꯕ ꯑꯃꯗꯤ ꯆꯩꯔꯥꯛ ꯄꯤꯅꯕ ꯗꯥꯕꯤ ꯇꯧꯈ꯭ꯔꯦ ꯍꯥꯏꯔꯤ꯫ ꯖꯤꯔꯤꯘꯥꯠꯇ ꯗ꯭ꯔꯒ ꯐꯥꯅꯕ ꯍꯣꯠꯅꯔꯨꯕ ꯄꯨꯂꯤꯁ ꯑꯃ ꯅꯣꯡꯃꯩꯅ ꯀꯥꯞꯁꯤꯜꯂꯛꯄꯗꯒꯤ ꯁꯣꯛꯂꯦ꯫ ꯃꯅꯤꯄꯨꯔ ꯕꯣꯔꯗꯔ ꯗꯤꯁꯇ꯭ꯔꯤꯛ ꯑꯃ ꯑꯣꯏꯔꯤꯕ ꯖꯤꯔꯤꯕꯥꯝ ꯗꯤꯁꯇ꯭ꯔꯤꯛꯀ ꯍꯦꯛ ꯇꯥꯏꯅꯅ ꯂꯩꯔꯤꯕ ꯑꯁꯥꯝꯒꯤ ꯖꯤꯔꯤꯘꯥꯠꯇ ꯗ꯭ꯔꯒ ꯇ꯭ꯔꯥꯐꯤꯀꯔꯅꯦ ꯆꯤꯡꯅꯕꯁꯤꯡꯅ ꯀꯥꯞꯊꯣꯔꯛꯄ ꯅꯣꯡꯃꯩꯅ ꯑꯦꯟꯇꯤ ꯅꯥꯔꯀꯣꯇꯤꯛ ꯑꯣꯄꯔꯦꯁꯟꯗ ꯁꯔꯨꯛ ꯌꯥꯈꯤꯕ ꯂꯈꯤꯄꯨꯔ ꯄꯨꯂꯤꯁꯀꯤ ꯑꯣꯐꯤꯁꯥꯔ ꯑꯃ ꯁꯣꯛꯇꯨꯅ ꯑꯔꯨꯕ ꯐꯤꯕꯝꯗ ꯑꯁꯥꯝꯒꯤ ꯁꯤꯜꯆꯔ ꯃꯦꯗꯤꯀꯦꯜ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯄꯥꯎ ꯑꯁꯤꯅ ꯃꯈꯥ ꯇꯥꯅ ꯍꯥꯏꯔꯤꯕꯅ, ꯂꯩꯕꯥꯛꯄꯣꯛꯄ ꯅꯨꯃꯤꯠꯀꯤ ꯅꯨꯃꯤꯗꯥꯡ ꯄꯨꯡ 8ꯔꯣꯝ ꯇꯥꯕ ꯃꯇꯝꯗ ꯂꯈꯤꯄꯨꯔ ꯄꯨꯂꯤꯁꯅ ꯑꯈꯟꯅꯕ ꯄꯥꯎ ꯑꯃ ꯐꯪꯕꯗꯒꯤ ꯑꯁꯥꯝꯒꯤ ꯖꯤꯔꯤꯘꯥꯠꯇ ꯗ꯭ꯔꯒ ꯐꯥꯅꯕ ꯑꯦꯟꯇꯤ ꯅꯥꯔꯀꯣꯇꯤꯛꯁ ꯑꯣꯄꯔꯦꯁꯟ ꯑꯗꯨ ꯆꯠꯊꯈꯤꯕꯅꯤ꯫ ꯍꯥꯏꯔꯤꯕ ꯑꯣꯄꯔꯦꯁꯟ ꯑꯗꯨꯗ ꯃꯐꯝ ꯑꯗꯨꯗ ꯍꯥꯟꯅ ꯂꯨꯝꯗꯨꯅ ꯂꯩꯔꯝꯕ ꯗ꯭ꯔꯒ ꯇ꯭ꯔꯥꯐꯤꯀꯔꯅꯤ ꯆꯤꯡꯅꯕꯁꯤꯡꯅ ꯑꯐꯕ ꯃꯈꯜꯒꯤ ꯈꯨꯠꯂꯥꯏ ꯁꯤꯖꯤꯟꯅꯗꯨꯅ ꯅꯣꯡꯃꯩ ꯔꯥꯎꯟ ꯀꯌꯥꯃꯔꯨꯝ ꯀꯥꯞꯁꯤꯜꯂꯛꯄꯗꯒꯤ ꯑꯦꯟꯇꯤ ꯅꯥꯔꯀꯣꯇꯤꯛ ꯄꯨꯂꯤꯁ ꯇꯤꯝ ꯑꯗꯨꯗ ꯌꯥꯎꯕ ꯂꯈꯤꯄꯨꯔ ꯄꯨꯂꯤꯁꯀꯤ ꯄꯔꯁꯅꯦꯜ MD Sharif ꯍꯣꯁꯦꯟ ꯀꯥꯖꯤ ꯀꯧꯕ ꯃꯤꯑꯣꯏ ꯑꯃ ꯄꯨꯛ ꯌꯥꯎꯅ ꯍꯛꯆꯥꯡꯒꯤ ꯁꯔꯨꯛ ꯈꯔꯗ ꯅꯣꯡꯃꯩ ꯃꯔꯨꯅ ꯄꯥꯟꯗꯨꯅ ꯁꯣꯛꯄꯗꯒꯤ ꯈꯨꯗꯛꯇ ꯑꯂꯤꯄꯨꯔ ꯕꯨꯔꯣꯁ ꯃꯦꯗꯤꯀꯦꯜ ꯍꯣꯁꯄꯤꯇꯥꯜꯗ ꯄꯨꯈꯠꯇꯨꯅ ꯂꯥꯏꯀꯠꯅꯔꯤ꯫ ꯑꯗꯨꯕꯨ ꯃꯍꯥꯛꯀꯤ ꯐꯤꯕꯝ ꯑꯗꯨ ꯂꯨꯁꯤꯜꯂꯛꯄꯗꯒꯤ ꯑꯁꯥꯝꯒꯤ ꯁꯤꯜꯆꯔ ꯃꯦꯗꯤꯀꯦꯜ ꯀꯣꯂꯦꯖ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯍꯣꯁꯄꯤꯇꯥꯜ ꯑꯣꯊꯣꯔꯤꯇꯤꯒꯤ ꯃꯥꯏꯀꯩꯗꯒꯤꯗꯤ ꯁꯣꯛꯂꯕ ꯍꯁꯤꯟꯕꯒꯤ ꯐꯤꯕꯝ ꯑꯁꯤ ꯌꯥꯝꯅ ꯈꯨꯗꯣꯡꯊꯤꯅꯤꯡꯉꯥꯏ ꯑꯣꯏ ꯍꯥꯏꯔꯤ꯫ ꯑꯃꯔꯣꯝꯗ ꯊꯧꯗꯣꯛ ꯑꯗꯨ ꯊꯣꯛꯈ꯭ꯔꯕ ꯃꯇꯨꯡ ꯃꯈꯥ ꯇꯥꯅ ꯖꯒꯥ ꯑꯗꯨꯗ ꯄꯥꯛ ꯁꯟꯅ ꯑꯣꯄꯔꯦꯁꯟ ꯆꯠꯊꯈ꯭ꯔꯦ ꯍꯥꯏꯔꯤ꯫ ꯃꯣꯁꯀꯣꯒꯤ ꯑꯋꯥꯡꯕ ꯕꯤꯜꯗꯤꯡ ꯑꯃꯗ ꯌꯨꯀ꯭ꯔꯦꯟꯅ ꯗ꯭ꯔꯣꯟ ꯑꯦꯇꯦꯛ ꯇꯧꯔꯛꯈ꯭ꯔꯦ꯫ ꯌꯨꯀ꯭ꯔꯦꯟꯒꯤ ꯗ꯭ꯔꯣꯟ ꯑꯃ ꯅꯨꯃꯤꯗꯥꯡ ꯃꯣꯁꯀꯣꯒꯤ ꯑꯋꯥꯡ ꯊꯪꯕ ꯕꯤꯜꯗꯤꯡ ꯑꯃꯗ ꯄꯣꯈꯥꯏꯈ꯭ꯔꯦ ꯍꯥꯏꯅ ꯔꯁꯤꯌꯥꯒꯤ ꯀꯣꯅꯨꯡ ꯃꯦꯌꯔ ꯁꯥꯒꯦ ꯁꯣꯔꯌꯥꯅꯤꯟꯅ ꯅꯤꯡꯊꯧꯀꯥꯕ ꯅꯨꯃꯤꯠꯇ ꯐꯣꯡꯗꯣꯛꯈ꯭ꯔꯦ꯫ ꯌꯥꯝꯅ ꯀꯟꯅ ꯉꯥꯛ ꯁꯦꯟꯕ ꯃꯣꯁꯀꯣꯗ ꯇꯥꯡꯅ ꯆꯠꯊꯕ ꯁ꯭ꯇ꯭ꯔꯥꯏꯛ ꯑꯗꯨ ꯔꯁꯤꯌꯥꯒꯤ ꯆꯍꯤ ꯈꯨꯗꯤꯡꯒꯤ ꯄꯥꯡꯊꯣꯛꯄ ꯃꯦ 9 ꯄꯦꯔꯦꯗ ꯅꯨꯃꯤꯠ ꯈꯔꯗ ꯉꯥꯏꯔꯕꯅꯤ꯫ ꯆꯠꯂꯤꯕ ꯆꯍꯤ ꯑꯁꯤꯒꯤ ꯄꯦꯔꯦꯗ ꯃꯤꯂꯤꯇꯔꯤ ꯍꯥꯔꯗꯋꯦꯔ ꯌꯥꯎꯗꯅ ꯄꯥꯡꯊꯣꯛꯄꯅꯤ꯫ ꯗ꯭ꯔꯣꯟ ꯑꯃꯗ ꯃꯣꯁ ꯐꯤꯂꯣꯝꯕꯁꯀꯌꯥ ꯑꯦꯔꯤꯌꯥꯗ ꯂꯩꯕ ꯕꯤꯜꯗꯤꯡ ꯑꯗꯨꯒꯤ ꯃꯅꯨꯡꯗ ꯄꯣꯈꯥꯏꯈꯤ꯫ ꯃꯤ ꯁꯤꯕ ꯅꯠꯇ꯭ꯔꯒ ꯁꯣꯛꯄ ꯑꯃꯠꯇ ꯂꯩꯇꯦ ꯍꯥꯏꯅ ꯁꯣꯔꯌꯥꯅꯤꯟꯅ ꯐꯣꯡꯗꯣꯛꯈꯤ꯫ ꯃꯍꯥꯛꯅ ꯃꯣꯁ ꯐꯤꯜꯃꯦꯕꯁꯀꯌꯥ ꯍꯥꯏꯔꯤꯕ ꯑꯁꯤ ꯃꯣꯁꯀꯣ ꯐꯤꯜꯝ ꯁ꯭ꯇꯨꯗꯤꯑꯣꯒ ꯊꯪꯅꯕ ꯑꯃꯁꯨꯡ ꯀ꯭ꯔꯦꯃꯂꯤꯟꯗꯒꯤ ꯀꯤꯂꯣꯃꯤꯇꯔ 10 ꯈꯔ ꯍꯦꯟꯅ ꯂꯥꯞꯄ ꯑꯦꯛꯁꯄꯦꯟꯁꯤꯚ ꯗꯤꯁꯇ꯭ꯔꯤꯛ ꯑꯃꯅꯤ꯫ ꯅꯨꯃꯤꯗꯥꯡ ꯃꯣꯁꯀꯣꯗ ꯇꯥꯔꯒꯦꯠ ꯇꯧꯔꯛꯄꯗ ꯗ꯭ꯔꯣꯟ ꯑꯅꯤ ꯑꯦꯌꯔ ꯗꯤꯐꯦꯟꯁꯁꯤꯡ ꯊꯠꯈꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯌꯨꯀ꯭ꯔꯦꯟꯒꯤ ꯑꯇꯣꯞꯄ ꯗ꯭ꯔꯣꯟ ꯑꯃ ꯑꯌꯨꯛ ꯃꯤ ꯆꯤꯡꯈꯠꯂꯛꯄ ꯃꯇꯝꯗ ꯔꯁꯤꯌꯥꯒꯤ ꯀꯣꯅꯨꯡ ꯂꯥꯟꯅ ꯄꯥꯏꯁꯤꯜꯂꯛꯄꯗ ꯀꯥꯞꯊꯈꯤ ꯍꯥꯏꯅ ꯁꯣꯔꯌꯥꯅꯤꯟꯅ ꯀꯣꯟꯅ ꯄꯣꯁꯠ ꯑꯃꯗ ꯐꯣꯡꯗꯣꯛꯈꯤ꯫ ꯑꯀꯥꯏ ꯑꯇꯣꯏ ꯊꯣꯛꯂꯕ ꯑꯄꯥꯔꯠꯃꯦꯟꯠ ꯑꯗꯨꯒꯤ ꯃꯅꯨꯡꯗ ꯋꯥꯜꯁꯤꯡ ꯀꯤꯟꯊꯕ ꯑꯃꯁꯨꯡ ꯊꯣꯡꯁꯤꯡ ꯀꯥꯏꯕꯒꯤ ꯁꯛꯇꯝ ꯎꯠꯄ ꯚꯤꯗꯤꯑꯣ ꯑꯃ ꯔꯁꯤꯌꯥꯒꯤ ꯁ꯭ꯇꯦꯠ ꯕ꯭ꯔꯣꯗꯀꯥꯁꯇꯔ ꯔꯣꯁꯤꯌꯥ 1ꯅ ꯐꯣꯡꯗꯣꯛꯈꯤ꯫ ꯅꯥꯖꯤ ꯖꯔꯃꯅꯤꯒ ꯁꯣꯛꯅꯕ ꯂꯥꯟ ꯉꯝꯈꯤꯕ ꯅꯤꯡꯁꯤꯡꯗꯨꯅ ꯄꯥꯡꯊꯣꯛꯄ ꯃꯦ 9ꯒꯤ ꯄꯦꯔꯦꯗ ꯑꯁꯤ ꯄ꯭ꯔꯁꯤꯗꯦꯟꯠ ꯚ꯭ꯂꯥꯗꯤꯃꯤꯔ ꯄꯨꯇꯤꯟꯒꯤ ꯂꯩꯉꯥꯛ ꯃꯇꯝꯗ ꯃꯔꯨꯑꯣꯏꯕ ꯊꯧꯔꯝ ꯑꯃ ꯑꯣꯏꯔꯦ꯫ ꯔꯦꯗ ꯁ꯭ꯀ꯭ꯋꯥꯔ ꯃꯊꯛꯇ ꯗ꯭ꯔꯣꯟꯁꯤꯡ ꯄꯥꯏꯁꯤꯜꯂꯛꯄ ꯌꯥꯏ ꯍꯥꯏꯅ ꯃꯈꯣꯏ ꯀꯤꯔꯦ ꯍꯥꯏꯅ ꯖꯦꯂꯦꯟꯁꯀꯤꯅ ꯁ꯭ꯇꯦꯠꯃꯦꯟꯠ ꯑꯃꯗ ꯍꯥꯏꯈꯤ꯫ ꯃꯍꯥꯛ ꯑꯃꯦꯔꯤꯀꯥꯗ ꯌꯨꯔꯣꯄꯤꯌꯥꯟ ꯂꯤꯗꯔꯁꯤꯡꯒꯤ ꯁꯃꯤꯠ ꯑꯃꯗ ꯌꯥꯎꯔꯤ꯫ ꯃꯍꯥꯛꯅ ꯍꯥꯏꯔꯤꯕ ꯆꯍꯤ ꯑꯁꯤꯒꯤ ꯄꯦꯔꯦꯗꯇ ꯀꯦꯗꯦꯠꯁꯤꯡ ꯑꯃꯁꯨꯡ ꯃꯤꯂꯤꯇꯔꯤ ꯍꯥꯔꯗꯋꯦꯌꯔ ꯌꯥꯎꯍꯟꯗꯕ ꯔꯁꯤꯌꯥꯒꯤ ꯐꯤꯔꯦꯞꯄꯨꯅꯤ꯫ ꯃꯁꯤꯅ ꯎꯠꯂꯦ ꯃꯈꯣꯏ ꯑꯀꯟꯕ ꯅꯠꯇꯦ ꯍꯥꯏꯅ ꯖꯦꯂꯦꯟꯁꯀꯤꯅ ꯍꯥꯏꯈꯤ꯫ ꯌꯨꯀ꯭ꯔꯦꯟꯗ ꯆꯠꯊꯕ ꯃꯣꯁꯀꯣꯒꯤ ꯆꯍꯤ 4 ꯍꯦꯜꯂꯕ ꯂꯥꯟ ꯑꯁꯤꯒꯤ ꯃꯅꯨꯡꯗ ꯌꯨꯀ꯭ꯔꯦꯟꯅ ꯔꯁꯤꯌꯥꯗ ꯗ꯭ꯔꯣꯟ ꯃꯌꯥꯝ ꯀꯥꯞꯁꯤꯟꯈ꯭ꯔꯦ꯫ ꯔꯁꯤꯌꯥꯒꯤ ꯂꯥꯟ ꯑꯁꯤꯗ ꯃꯤꯑꯣꯏ 1000 ꯍꯦꯟꯅ ꯁꯤꯈ꯭ꯔꯦ ꯑꯃꯁꯨꯡ ꯃꯤꯂꯤꯌꯟ ꯍꯦꯟꯅ ꯂꯥꯟꯖꯦꯟꯅꯈ꯭ꯔꯦ ꯍꯥꯏꯔꯤ꯫ ꯍꯟꯗꯛ ꯆꯌꯣꯜ ꯈꯔ ꯑꯁꯤ ꯀꯤꯚꯅ ꯔꯁꯤꯌꯥꯒꯤ ꯑꯣꯏꯕ ꯔꯤꯐꯥꯏꯅꯔꯤꯁꯤꯡ, ꯍꯤ ꯊꯥꯡꯐꯝꯁꯤꯡ ꯑꯃꯁꯨꯡ ꯗꯤꯄꯣꯠꯁꯤꯡꯗ ꯑꯦꯇꯦꯛ ꯇꯧꯕ ꯍꯦꯟꯒꯠꯂꯛꯂꯤ꯫ ꯑꯗꯨꯕꯨ ꯑꯦꯌꯔ ꯗꯤꯐꯦꯟꯁ ꯁꯤꯁꯇꯦꯝꯁꯤꯡ ꯀꯟꯅ ꯉꯥꯛ ꯁꯦꯟꯕ ꯃꯣꯁꯀꯣꯗ ꯌꯨꯀ꯭ꯔꯦꯟꯒꯤ ꯗ꯭ꯔꯣꯟꯁꯤꯡ ꯌꯧꯕꯗꯤ ꯇꯥꯡꯅ ꯊꯣꯛꯏ꯫ ꯌꯨꯝꯊꯪꯅꯕ ꯂꯩꯕꯥꯛ ꯑꯅꯤ ꯑꯁꯤꯒꯤ ꯃꯔꯛꯇ ꯂꯥꯟ ꯂꯣꯏꯁꯤꯟꯅꯕ ꯁꯥꯟꯅꯕ ꯋꯥꯔꯤ ꯆꯞ ꯂꯦꯞꯇꯨꯅ ꯂꯩꯔꯤ ꯍꯥꯏꯔꯤ꯫